ꯃꯅꯤꯄꯨꯔꯒꯤ ꯑꯣꯏꯅ ꯀꯔꯝꯕ ꯐꯤꯕꯝꯗ ꯍꯥꯏꯕ ꯇꯥꯔꯦ, ꯃꯈꯥ ꯇꯥꯅ ꯆꯠꯊꯔꯒꯗꯤ ꯑꯣꯏꯔꯛꯄ ꯌꯥꯏ? ꯃꯁꯤꯗ ꯀ꯭ꯔꯥꯏꯝ ꯇꯧꯔꯤꯕ ꯃꯤꯑꯣꯏꯁꯤꯡꯁꯤ ꯃꯇꯝ ꯆꯥꯅ ꯐꯥꯕ ꯄꯨꯟꯕ ꯉꯝꯗꯕꯒꯤ ꯋꯥꯐꯝ ꯑꯃ ꯂꯥꯛꯂꯤꯕꯁꯤꯅ ꯃꯅꯤꯄꯨꯔꯗ ꯊꯣꯛꯍꯟꯅꯤꯡꯗꯕ ꯊꯧꯗꯣꯛ ꯀꯌꯥ ꯑꯃ ꯊꯣꯛꯂꯛꯅꯕꯒꯤ ꯑꯆꯧꯕ ꯃꯆꯥꯛ ꯑꯃꯁꯨ ꯑꯣꯏꯔꯤ꯫ ꯊꯧꯗꯣꯛ ꯈꯨꯗꯤꯡꯃꯛ ꯑꯁꯤꯒꯤ ꯍꯧꯔꯛꯐꯝ ꯑꯣꯏꯔꯤꯕ ꯃꯁꯤꯗ ꯆꯦꯟꯅꯕ ꯃꯤꯑꯣꯏꯁꯤꯡ ꯃꯇꯝ ꯆꯥꯅ ꯐꯥꯕ ꯉꯝꯗꯕꯒꯤ ꯋꯥꯐꯝ ꯑꯃ ꯃꯅꯤꯄꯨꯔꯗ ꯑꯗꯨꯃꯛ ꯂꯩꯔꯤꯕꯁꯤ ꯀꯃꯥꯏꯅ ꯌꯦꯡꯕ ꯌꯥꯏ? ꯃꯅꯤꯄꯨꯔꯒꯤ ꯂꯩꯔꯤꯕ ꯁ꯭ꯇꯦꯠ ꯐꯣꯔꯁ ꯑꯦꯖꯦꯟꯁꯤꯁꯤꯡ ꯑꯁꯤ ꯑꯗꯨꯃꯛ ꯌꯥꯝꯅ ꯁꯣꯟꯕ ꯑꯣꯏꯒꯗꯧꯔꯤꯕ꯭ꯔꯥ, ꯑꯣꯖꯥ? ꯀꯃꯥꯏꯅ ꯌꯦꯡꯕ ꯌꯥꯏ ꯃꯁꯤ ꯃꯇꯥꯡꯁꯤ? ꯌꯥꯝ ꯁꯣꯟꯗꯦ꯫ ꯃꯅꯤꯄꯨꯔꯒꯤ ꯇꯝꯄꯥꯛꯇ ꯍꯧꯖꯤꯛ ꯃꯅꯤꯄꯨꯔ ꯄꯨꯂꯤꯁ ꯑꯃꯗꯤ ꯀꯝꯕꯥꯏꯟ ꯐꯣꯔꯁ ꯍꯥꯏꯇꯥꯔꯦ, ꯑꯁꯥꯝ ꯔꯥꯏꯐꯜꯗ ꯑꯇꯣꯞꯄ ꯐꯣꯔꯁꯁꯤꯡ ꯌꯥꯎꯔꯒ ꯌꯥꯝ ꯐꯖꯅ ꯗ꯭ꯔꯥꯏꯚ ꯆꯠꯊꯩ꯫ ꯑꯩꯈꯣꯏꯅ ꯄꯥꯎ ꯏꯗ ꯑꯗꯨꯝ ꯊꯦꯡꯅꯔꯤ, ꯅꯣꯡꯃꯒꯤ ꯃꯤ ꯃꯉꯥ ꯐꯥꯔꯦ, ꯉꯔꯥꯡꯁꯨ ꯃꯉꯥ ꯐꯥꯏ, ꯅꯍꯥꯟꯁꯨ ꯃꯔꯤ ꯐꯥꯏꯅ ꯁꯨꯃꯥꯏꯅ ꯃꯊꯪ ꯃꯊꯪ ꯐꯥꯕꯁꯤ ꯌꯥꯝ ꯀꯟꯅ ꯆꯠꯊꯔꯤ꯫ ꯑꯗꯨꯕꯨ ꯆꯤꯡꯗꯗꯤ ꯃꯗꯨ ꯐꯥꯗꯦ꯫ ꯆꯤꯡꯗꯅ ꯐ꯭ꯔꯤ ꯃꯨꯚꯃꯦꯟ ꯑꯣꯏꯅ ꯊꯝꯃꯤ, ꯑꯗꯣ ꯇꯝꯄꯥꯛꯇꯅ ꯌꯥꯝ ꯐꯖꯅ ꯑꯦꯛꯇꯤꯚ ꯑꯣꯏꯅ ꯇꯧꯔꯤ꯫ ꯑꯗꯨꯗꯤ ꯃꯅꯤꯄꯨꯔ ꯄꯨꯂꯤꯁꯀꯤ ꯇꯝꯄꯥꯛ ꯅꯠꯇꯕ ꯆꯤꯡꯗ ꯇꯥꯔꯤꯕ ꯃꯅꯤꯄꯨꯔ ꯄꯨꯂꯤꯁꯀꯤ ꯃꯤꯑꯣꯏꯁꯤꯡ ꯑꯁꯤ ꯃꯊꯧ ꯇꯧꯗ꯭ꯔꯕ꯭ꯔꯥ ꯍꯥꯏꯕ ꯀꯣꯏꯁꯟ ꯑꯃ ꯂꯥꯛꯑꯦ꯫ ꯃꯗꯨ ꯃꯊꯧ ꯇꯧꯔꯛꯇꯕ ꯃꯇꯝꯗ ꯂꯥꯞꯁꯦꯁ ꯑꯣꯏꯒꯗꯧꯔꯤꯗꯤ ꯁꯦꯀ꯭ꯌꯨꯔꯤꯇꯤ ꯂꯥꯞꯁꯦꯁꯁꯤ ꯑꯣꯏꯔꯀꯥꯟꯗ ꯑꯩꯈꯣꯏꯅ ꯃꯈꯣꯏꯒꯤ ꯐ꯭ꯔꯤ ꯃꯨꯚꯃꯦꯟ ꯌꯥꯍꯜꯂꯒ ꯇꯧꯅꯤꯡ ꯇꯧꯅꯤꯡꯕ ꯁꯨꯝ ꯇꯧꯕ, ꯃꯤꯐꯥ ꯃꯤꯄꯨꯟ, ꯃꯤꯍꯥꯠ ꯃꯤꯄꯨꯟ ꯌꯥꯝꯅ ꯇꯧꯔꯛꯄꯁꯤꯒꯤ ꯃꯅꯨꯡ ꯆꯟꯅ ꯉꯔꯥꯡ ꯂꯝꯕꯥꯂꯣꯡꯒꯤ ꯆꯤꯐ ꯐꯨꯔꯝꯃꯒ ꯃꯥꯒꯤ ꯅꯨꯄꯤ ꯐꯥꯗꯨꯅ ꯄꯨꯈ꯭ꯔꯦ ꯍꯥꯏꯔꯤꯕ ꯋꯥꯐꯝꯁꯦ ꯂꯥꯛꯄꯗ ꯍꯧꯖꯤꯛ ꯐꯥꯎꯕ ꯄꯨꯂꯤꯁꯅ ꯃꯗꯨ ꯇꯥꯟꯅꯔꯒ ꯐꯣꯔꯁꯁꯤꯡ ꯊꯥꯗꯔꯒ ꯃꯣꯏ ꯊꯤꯕ ꯍꯨꯝꯕꯒꯤ ꯊꯕꯛꯇ ꯀꯌꯥꯝ ꯈꯨꯃꯥꯡ ꯆꯥꯎꯁꯤꯜꯂꯦ꯫ ꯑꯗꯨꯒ ꯍꯧꯖꯤꯛꯐꯥꯎ ꯐꯥꯕ ꯉꯝꯗ꯭ꯔꯤꯕ, ꯊꯤꯕ ꯉꯝꯗ꯭ꯔꯤꯁꯤ ꯀꯔꯤꯒꯤꯅꯣ ꯍꯥꯏꯕ ꯋꯥꯐꯝ ꯃꯁꯤꯃ ꯂꯥꯛꯏ꯫ ꯁꯤꯗꯅꯤ ꯑꯩꯈꯣꯏꯅ ꯆꯤꯡꯗꯗꯤ ꯃꯗꯨ ꯑꯩꯈꯣꯏꯒꯤ ꯀꯔꯤꯒꯨꯝꯕ ꯃꯈꯜꯒꯤ ꯑꯥꯔꯝ ꯐꯣꯔꯁꯦꯁ ꯅꯠꯇ꯭ꯔꯒ ꯄꯨꯂꯤꯁꯀꯤ ꯃꯨꯚꯃꯦꯟ ꯑꯝꯇ ꯂꯩꯇ꯭ꯔꯕꯗꯧꯅ ꯑꯩꯈꯣꯏꯒꯤ ꯐ꯭ꯔꯤ ꯃꯨꯚꯃꯦꯟ ꯑꯣꯐ the ꯑꯩꯈꯣꯏꯒꯤ ꯃꯤꯂꯤꯇꯦꯟꯁꯤꯡꯒꯤ ꯐ꯭ꯔꯤ ꯃꯨꯚꯃꯦꯟꯗꯨꯗ ꯑꯣꯏꯅ ꯑꯌꯥꯕ ꯄꯤꯔꯕ꯭ꯔꯥ ꯍꯥꯏꯕ ꯋꯥꯍꯪꯗꯨꯃ ꯊꯣꯔꯛꯑꯦ꯫ ꯑꯗꯣ ꯁꯨꯃꯥꯏꯅ ꯂꯥꯛꯄ ꯃꯇꯝꯗꯗꯤ ꯑꯩꯈꯣꯏꯅ ꯃꯅꯤꯄꯨꯔꯒꯤ ꯂꯩꯔꯤꯕ ꯄꯨꯂꯤꯁ ꯗꯤꯄꯥꯔꯠꯃꯦꯟ ꯑꯗꯨꯒ ꯂꯣ ꯑꯦꯟꯐꯣꯔꯁꯃꯦꯟꯁꯤꯗ ꯑꯩꯈꯣꯏꯒꯤ ꯃꯅꯤꯄꯨꯔ ꯄꯨꯂꯤꯁꯇ ꯃꯇꯦꯡ ꯄꯥꯡꯅꯅꯕ ꯂꯥꯛꯏꯕ ꯑꯥꯔꯃꯤꯁꯤꯡ ꯑꯁꯤꯅ ꯀꯔꯤꯒꯨꯝꯕ ꯃꯈꯜꯒꯤ ꯀꯣꯑꯣꯄꯔꯦꯁꯟ ꯑꯃ ꯄꯤꯗ꯭ꯔꯕ꯭ꯔꯥ, ꯑꯗꯨꯒ ꯀꯣꯑꯣꯔꯗꯤꯅꯦꯁꯟ ꯂꯩꯇ꯭ꯔꯕ꯭ꯔꯥ ꯍꯥꯏꯕ ꯋꯥꯐꯝꯗꯨ ꯆꯥꯎꯅ ꯊꯣꯔꯛꯄꯒ ꯂꯣꯏꯅꯅ ꯑꯩꯈꯣꯏ ꯃꯅꯤꯄꯨꯔ ꯒꯚꯔꯟꯃꯦꯟꯠꯀꯤ ꯇꯧꯕ ꯃꯊꯧ ꯃꯌꯥꯝ ꯑꯃ ꯍꯧꯖꯤꯛ ꯐꯥꯎꯕ ꯇꯧꯗꯅ ꯂꯩꯔꯤꯁꯦ, ꯃꯁꯤ ꯑꯩꯈꯣꯏꯅ ꯌꯥꯝ ꯅꯨꯡꯉꯥꯏꯇ꯭ꯔꯤꯁꯦ꯫ ꯑꯗꯣ ꯉꯔꯥꯡ ꯀꯤꯗꯅꯦꯞ ꯇꯧꯔꯤꯕ ꯃꯤꯑꯣꯏ ꯑꯁꯤ ꯌꯥꯝ ꯑꯊꯨꯕ ꯃꯇꯝꯗ ꯊꯥꯕꯤꯔꯛꯎ, ꯊꯥꯗꯣꯛꯄꯤꯌꯨ꯫ ꯑꯩꯒꯤ ꯃꯥꯏꯀꯩꯗꯒꯤꯁꯨ ꯑꯄꯤꯜ ꯇꯧꯖꯔꯤ, on behalf of the family member꯫ ꯑꯗꯨꯒ ꯆꯤꯐꯀꯤ ꯏꯃꯨꯡ ꯃꯅꯨꯡꯗ ꯁꯨꯃꯥꯏꯅ ꯇꯧ ꯍꯥꯏꯕꯁꯤ ꯃꯥ ꯀꯔꯤꯒꯤ ꯃꯔꯥꯜꯒꯤ ꯇꯧꯕꯅꯣ ꯍꯥꯏꯕꯗꯨꯃꯗꯤ ꯇꯣꯉꯥꯟꯅ ꯑꯩꯈꯣꯏꯅ ꯍꯧꯖꯤꯛ ꯐꯥꯎꯕꯒꯤ ꯈꯪꯗ꯭ꯔꯤ꯫ ꯑꯗꯨꯕꯨ ꯖꯦꯅꯔꯦꯜ ꯑꯣꯏꯅ ꯌꯦꯡꯕ ꯃꯇꯝꯗ ꯑꯩꯈꯣꯏꯒꯤ ꯃꯤꯂꯤꯇꯦꯟꯁꯤꯡꯁꯤꯅ ꯑꯩꯈꯣꯏꯒꯤ ꯈꯨꯠꯂꯥꯏꯁꯤꯡ ꯄꯥꯏꯔꯒ ꯄꯨꯔꯒ ꯆꯠꯄ ꯃꯨꯚꯃꯦꯟ ꯇꯧꯕ ꯃꯇꯝꯗ ꯃꯅꯤꯄꯨꯔ ꯄꯨꯂꯤꯁ ꯑꯃꯗꯤ ꯄꯦꯔꯥꯃꯤꯂꯤꯇꯔꯤ ꯐꯣꯔꯁꯦꯁ ꯂꯣꯏꯅꯅ ꯑꯥꯔꯃꯤꯁꯤꯡꯅ ꯀꯔꯤꯒꯨꯝꯕ ꯊꯕꯛ ꯑꯝꯇ ꯇꯧꯗꯅ ꯉꯁꯤ ꯐꯥꯎꯕ ꯂꯩꯕꯁꯤꯅ ꯇꯥꯛꯏꯗꯤ ꯑꯩꯈꯣꯏ ꯆꯤꯡꯒꯤ ꯂꯝ ꯑꯁꯤꯗ ꯂꯣ ꯑꯦꯟ ꯑꯣꯔꯗꯔ ꯂꯩꯇ꯭ꯔꯦ ꯍꯥꯏꯕꯗꯣ, ꯑꯗꯨꯒ ꯑꯗꯨꯃꯛ ꯌꯥꯝ ꯃꯌꯦꯛ ꯁꯦꯡꯅ ꯇꯥꯛꯂꯛꯏ꯫ ꯑꯗꯨ ꯇꯝꯄꯥꯛꯇꯗꯤ ꯌꯥꯝ ꯀꯟꯅ ꯀꯟꯅ ꯃꯤꯐꯥ ꯃꯤꯄꯨꯟꯒꯤ ꯆꯥꯡ ꯍꯦꯟꯒꯠꯂꯛꯏ ꯍꯥꯏꯅ